ꯑꯩ ꯅꯐꯝꯗ ꯌꯥꯝ ꯂꯥꯟꯈ꯭ꯔꯦ꯫ ꯑꯁꯦꯡꯕ ꯅꯨꯡꯁꯤꯕ ꯈꯪꯉꯨꯗꯕꯅ ꯑꯩꯅ ꯅꯪꯕꯨ ꯋꯥꯍꯟꯈ꯭ꯔꯦ꯫ ꯅꯪꯒ ꯂꯥꯞꯅꯔꯕ ꯃꯇꯝꯁꯤꯗ ꯅꯐꯝꯗ ꯐꯥꯎꯈꯤꯕ ꯑꯋꯥꯕꯗꯣ ꯏꯐꯝꯗꯁꯨ ꯉꯁꯤꯗꯤ ꯐꯥꯎꯔꯦ꯫ ꯑꯩ ꯌꯥꯝ ꯋꯥꯔꯦ꯫ ꯑꯩꯕꯨ ꯉꯥꯛꯄꯤꯌꯨ, ꯕꯦꯝꯃ꯫ ꯑꯩꯒꯤ ꯑꯋꯥꯕ ꯈꯪꯕꯤꯈꯤꯗꯕ ꯀꯅꯥꯒꯤ ꯃꯐꯝꯗ ꯐꯥꯎꯕ ꯑꯋꯥꯕꯗꯣ ꯑꯩꯅꯁꯨ ꯈꯪꯗꯦ꯫ ꯍꯣꯏ, ꯆꯨꯝꯃꯤ꯫ ꯋꯥꯔꯛꯐꯝꯁꯨ ꯊꯣꯛꯏ꯫ ꯑꯗꯨꯕꯨ ꯅꯨꯡꯉꯥꯏꯇꯕ ꯍꯧꯈ꯭ꯔꯕꯁꯤꯡꯗꯣ ꯄꯨꯝꯅꯃꯛ ꯀꯥꯎꯊꯣꯛꯂꯒ ꯍꯥꯟꯅꯒꯨꯝ ꯅꯪꯒꯤ ꯅꯨꯡꯁꯤꯕꯗꯣ ꯏꯐꯝꯗ ꯁꯤꯟꯅꯕꯤꯔꯣ, ꯕꯦꯝꯃ꯫ ꯊꯥꯖꯕ ꯃꯥꯡꯈ꯭ꯔꯕ ꯅꯪꯒꯤ ꯅꯐꯝꯗ ꯑꯩꯒꯤ ꯅꯨꯡꯁꯤꯕꯁꯦ ꯑꯃꯨꯛ ꯍꯟꯅ ꯁꯤꯟꯅꯕ ꯑꯩ ꯄꯥꯝꯗ꯭ꯔꯦ꯫ ꯃꯁꯤꯔꯥ ꯅꯪꯒꯤ ꯑꯁꯦꯡꯕ ꯅꯨꯡꯁꯤꯕ? ꯃꯇꯝꯗꯨꯗ ꯅꯪ ꯑꯩꯕꯨ ꯊꯃꯣꯏ ꯁꯦꯡꯅ ꯅꯨꯡꯁꯤ ꯍꯥꯏꯅ ꯍꯟꯖꯤꯟ ꯍꯟꯖꯤꯟ ꯍꯥꯏꯈꯤꯕ ꯇꯥꯏ꯫ ꯑꯗꯨꯛ ꯊꯃꯣꯏ ꯁꯦꯡꯅ ꯅꯨꯡꯁꯤꯔꯒ ꯂꯥꯜꯂꯦ ꯍꯟꯅ ꯍꯟꯅ ꯍꯥꯏꯖꯔ ꯐꯥꯎꯕ ꯑꯩꯕꯨ ꯉꯥꯛꯄꯤꯕ ꯉꯝꯗ꯭ꯔꯤꯕ ꯀꯔꯤꯒꯤꯅꯣ? ꯃꯇꯝꯗꯨꯒꯤ ꯑꯩꯅ ꯅꯪꯕꯨ ꯅꯨꯡꯁꯤꯕ ꯊꯥꯖꯕꯗꯣ ꯅꯪꯅ ꯆꯍꯤ 100 ꯆꯔꯥ ꯍꯦꯜꯂꯒ ꯂꯥꯏ ꯅꯤꯡꯗꯨꯅ ꯐꯪꯅꯕ ꯍꯣꯠꯅꯔꯁꯨ ꯀꯩꯁꯨ ꯐꯪꯉꯔꯣꯏ꯫ ꯑꯩꯅ ꯈꯣꯡꯐꯝ ꯑꯃ ꯁꯣꯏꯔꯨꯕꯒꯤ ꯅꯪꯒꯤ ꯊꯃꯣꯏꯅ ꯑꯩꯕꯨ ꯑꯗꯨꯛ ꯋꯥꯔꯧꯔꯕ? ꯅꯐꯝꯗ ꯑꯩꯒꯤ ꯈꯣꯡꯇꯥꯐꯝ ꯄꯨꯟꯁꯤꯒꯤ ꯄꯤꯔꯔꯣꯏꯗ꯭ꯔꯥ? ꯅꯪ ꯅꯁꯥꯒꯤ ꯂꯝꯕꯤ ꯅꯁꯥꯅ ꯀꯛꯆꯕꯅꯤ꯫ ꯃꯇꯝꯗꯨꯗ ꯑꯩꯅ ꯅꯪꯕꯨ ꯀꯌꯥꯝ ꯌꯥꯝꯅ ꯊꯥꯖꯒꯦ ꯍꯥꯏꯕꯗ, ꯅꯪꯅ ꯅꯨꯄꯤ ꯀꯣꯏꯔꯁꯨ ꯀꯣꯏꯗꯦ ꯍꯥꯏꯕꯗ ꯑꯩꯅ ꯊꯥꯖꯈꯤ꯫ ꯃꯥꯅꯤ, ꯑꯩꯒꯤ ꯅꯨꯡꯁꯤ ꯂꯝꯕꯤ ꯑꯩ ꯏꯁꯥ ꯏꯊꯟꯗꯅ ꯀꯛꯊꯠꯆꯕꯅꯤ꯫ ꯑꯩꯗꯤ ꯅꯨꯡꯁꯤ ꯈꯪꯗꯕꯅꯦ꯫ ꯑꯗꯨꯛ ꯊꯃꯣꯏ ꯁꯦꯡꯅ ꯅꯨꯡꯁꯤꯔꯝꯒꯅꯤ ꯍꯥꯏꯕꯗꯤ ꯊꯥꯖꯔꯨꯗꯕꯅꯤ꯫ ꯑꯗꯨꯕꯨ ꯅꯪ ꯍꯧꯖꯤꯛꯁꯨ ꯑꯩꯕꯨ ꯊꯥꯖꯕ ꯉꯝꯂꯔꯣꯏꯗ꯭ꯔꯣ? ꯍꯧꯖꯤꯛꯇꯤ ꯅꯪꯅ ꯆꯥꯛ ꯆꯥꯔꯦ ꯍꯥꯏꯕ ꯐꯥꯎꯕ ꯑꯩꯅ ꯊꯥꯖꯔꯣꯏ꯫ ꯐꯔꯦ, ꯅꯪꯒꯤ ꯊꯃꯣꯏꯅ ꯑꯗꯨ ꯌꯧꯅ ꯂꯦꯞꯄꯗꯤ ꯉꯁꯤꯗꯒꯤ ꯅꯪꯒꯤ ꯅꯐꯝꯗ ꯑꯃꯨꯛ ꯍꯟꯅ ꯌꯦꯠꯂꯔꯣꯏ꯫ ꯃꯔꯥꯜꯅ ꯃꯄꯨꯡ ꯐꯥꯔꯕ ꯊꯃꯣꯏꯁꯤꯁꯨ ꯅꯍꯥꯛꯄꯨ ꯅꯨꯡꯁꯤꯔꯨꯕ ꯃꯤꯔꯥꯏꯔꯨꯕꯒꯤꯗꯃꯛ ꯅꯨꯡꯁꯤꯒꯤ ꯃꯩꯆꯥꯛ ꯃꯇꯨꯝ ꯇꯨꯃꯤꯟ ꯈꯥꯡꯖꯔꯁꯅꯨ꯫